Thaina mamangayda khul amada matai manaw ama lerame. Makhoi anigi thangna thangnana masanupa ani pokle. Mama mapana makhoi anigi mingbu Neileshek amadi Raneishek haina thunbi. Mirol tadriba angang ani asibu yengjeduna mama mapa ani du nungaina leijarami. Satnabi oina khulgi yumthong khudingdagi nupa amamam yen amamam puraduna asibagi lai brahman rengi manakta senbung lauba hek hek chane. Asibagi laning thaw asina senbung asi sabani aduga taibang mida yen thorakpani haina launarami. Lai asina pamjabadi yeni mangonda yen ama kattuna khurumlaga mana senbung amamampi. Senbung kaya saduna marol thammi khwaidagi fajaba achawa senbungna mathak thammi. Senbung laubada mana hai mathak thangbadagi amamam lau aduga magi panthong landringai senbung du yaiba yade. Makol fajaba fajadaba yenge hairabasu panthong wangbada yengadabani. Mi pumba lai asigi mawa inai mathak thangba senbung amamam puraga mayumda lakni. Lambida yaiduna yengnade lai asibu kibadagi. Lai asigi senbung yayoiba amakhak lai madudagi makhol lauduna atai senbung sing asisu saribani. Senbung asidi masumui pi pukhamuktang chawi mamingdi tuirongdar haina kawi. Amuk yaibada makhol tare lakthoi tum tarang tang haiduna makhol nungsina sanga hutuna chali. Yaini madu laibadagi lan thumwate matik mangal lairibani. Masimadi lai asina kanadasu pithokpa yade yaini haiduna seksina thamba senbung asengbani. Asawa senbung mayamna nansinaduna marakta thammi awuba singnasu masumuba pikpa aduda kananasu pamnade. Neileshek amadi Raneisheki mapasu senbung lauba satpa tarami adubu mamangdi yamna nungairamde. Magi mamangda laina laktuna hairami. Asibagi laning thaw aduda katkadaba yendi amul kalek kauba yen jat aduni. Mayamda gyan tanaba haijaramge amul kalek hairiba yen asi matu khoiba yen jat amakhakni. Madu pirabadi mana apamba senbung khanjau harakani. Nangna atai fajaba asauba senbung sing adu mayam thengnagani adubu madu lauba yade madu sing adu sengdabani. Asengba yai oiba senbungdi tuirongdar kaubani masu mubani aduga pukhamuktang chawbani. Madu amarakta lotuna thambani madu purao madudi yaini. Madu lairabadi sana tho uthokpani lupa tho uthokpani. Asumna lai aduna haiduna senbung adugi masak maung pumba uhalami. Masigi makha taba mangdi afaba mang oidre. Satlamdai magi nupida ai senbung lauba satpa asi amung yum yoroktabra khangde. Aigi mang yamna phatlamde. Aduna aigi leijaba lanthum nangonda taklamge. Aigi isa anina hayeng sauraklaga makhoida sinaw. Aigi sandang asauba mi kanana sokpa ngamdaba ama laibani. Madu mi sangba ngamdaba siolgi lokngda sakta aduna laibani. Mi kana khangdabani hayeng laiwa asi solaga Thauri asi utlaga mathanta ite teduna sanglakani. Masi haiduna laiwane thaurine thum mayom amane magi nupida sinne. Hayeng nasa singna pangal mapung faraklaba kanda laiwa asi nasa singda tambiyu aduga sandang du falo. Asumna magi nupida sinaba yaba sinaramlaga masa anibu hanna yenglamlaga amul kalek achauba matu khoiba ama puraduna brahman rengi manakta satkre. Hek yaubada khurumduna yenba adu katpada lai adudi atai amata khandana yenba adu ubada penkhraduna nangna apamba senbung ama khanjaro haidoraklai. Ataidadi mathak thangbadagi lau hain haibani. Mangda hairambadu chumbra yenge khanduna nupa aduna senbung mayam adu thangdaduna khanbada masu muba piktak tawba pukhamuktang chawba senbung adu mayam marakta nanduna laibadu ure. Mangda ubaduga sapmanare madu puduna laida khurumle. Maduda laina nangna pambadu laureko fare yaibadi apanthong wangbada yayu masidadi yaiba yade haiduna hairak. Madi yen aduda pukning sangduna laikibana nupa aduna puriba senbung adu yenghodre. Nupa aduna harau-harauna senbung dubu puduna lakle. Mangda hairambaduga sanaba aduda senbung adugi makhol amuktang yaiduna yengninglam. Panthong wang mahek lanbaga senbung adubu amuktang yairubada angakpa nungsiba makhol tare lakthora. Makhol aduna hutuna singlon kaya khul kaya lana satkibadagi mipung khudingna tanakre. Somdasu asibagi lai aduna hek tabada swai laubadagi aigi senbung yayoiba tuirongdar pukhare aidi mangle hairaduna makhutagi yendu laktuna langthoklamlaga mayum yaudringai haraudaba yade haiduna asauba lairen onduna lambi samduna tanarakle. Nupa adasu senbung adu makhol tabadagi ngakladuna
ꯃꯁꯤꯗꯤ ꯌꯨꯝ ꯊꯨꯅ ꯌꯧꯍꯧꯗꯕ ꯌꯥꯗꯦ ꯀꯔꯤ ꯑꯃꯨꯛ ꯊꯣꯛꯂꯒꯕ ꯃꯪꯒ ꯃꯪ ꯅꯨꯡꯉꯥꯏꯔꯝꯗꯕꯅꯤ ꯍꯥꯏꯗꯨꯅ ꯁꯦꯟꯕꯨꯡ ꯑꯗꯨ ꯄꯣꯠꯁꯤꯜꯂꯒ ꯆꯦꯅ ꯆꯦꯅ ꯂꯥꯛꯄꯅ ꯃꯥꯒꯤ ꯈꯨꯟꯒꯤ ꯂꯝ ꯌꯧꯔꯛꯂꯦ ꯈꯨꯟ ꯍꯦꯛ ꯌꯧꯔꯝꯗꯥꯏꯗ ꯑꯆꯧꯕ ꯀꯣꯡꯌꯥꯝꯌꯣꯜ ꯀꯧꯕ ꯂꯣꯛ ꯑꯃꯈꯛ ꯂꯩ ꯂꯣꯛꯆꯞ ꯂꯣꯡꯃꯥꯏ ꯑꯁꯤ ꯁꯝꯗꯨꯅ ꯆꯠꯄ ꯌꯥꯕ ꯂꯝꯕꯤ ꯑꯈꯨꯕ ꯑꯃꯈꯛ ꯂꯩ ꯂꯝꯕꯤꯁꯨ ꯍꯦꯛ ꯍꯦꯛ ꯀꯤꯟꯊꯕ ꯃꯐꯝꯅꯤ ꯂꯥꯏꯔꯦꯟ ꯑꯗꯨꯗꯤ ꯂꯣꯛꯅꯨꯡ ꯑꯗꯨꯗ ꯂꯥꯛꯂꯒ ꯂꯝꯕꯤꯗ ꯃꯌꯥ ꯀꯥꯊꯣꯛꯇꯨꯅ ꯉꯥꯏꯗꯨꯅ ꯂꯩꯈ꯭ꯔꯦ ꯂꯝꯕꯤꯅ ꯈꯨꯕꯅꯦ ꯑꯁꯨꯛꯄ ꯂꯣꯛꯀ ꯑꯣꯏꯔꯦ ꯂꯥꯏꯔꯦꯟꯅ ꯃꯌꯥ ꯀꯥꯗꯨꯅ ꯂꯩꯕꯗꯨ ꯎꯗ꯭ꯔꯦ ꯄꯨꯝꯅ ꯑꯗꯨꯃꯛ ꯁꯦꯟꯕꯨꯡ ꯌꯥꯎꯅ ꯌꯣꯠꯈ꯭ꯔꯦ ꯈꯨꯟ ꯄꯨꯝꯕꯅ ꯅꯩꯂꯦꯁꯦꯛꯀꯤ ꯃꯄꯥ ꯁꯤꯐꯝꯅꯤ ꯂꯥꯏꯔꯦꯟ ꯂꯩꯕꯅꯤ ꯍꯥꯏꯗꯨꯅ ꯀꯪꯌꯥꯝꯌꯣꯜ ꯂꯣꯛ ꯑꯁꯤ ꯅꯥꯃꯨꯡꯂꯦ ꯀꯅꯥ ꯑꯃꯠꯇ ꯆꯪꯅꯗ꯭ꯔꯦ ꯃꯄꯥ ꯁꯤꯈ꯭ꯔꯦ ꯃꯃꯥ ꯂꯨꯈ꯭ꯔꯥꯕꯤꯅ ꯑꯉꯥꯡ ꯑꯅꯤ ꯑꯁꯤꯕꯨ ꯋꯥꯅ ꯌꯣꯛꯆꯔꯛꯂꯦ ꯑꯉꯥꯡ ꯑꯅꯤ ꯑꯁꯤ ꯃꯤꯑꯣꯡ ꯃꯤꯇꯧ ꯐꯖꯔꯦ ꯃꯁꯛ ꯐꯖꯔꯦ ꯃꯄꯥꯡꯒꯜ ꯐꯖꯔꯦ ꯂꯥꯏꯅ ꯌꯣꯛꯄꯒ ꯆꯞ ꯃꯥꯟꯅꯈ꯭ꯔꯦ ꯃꯃꯥ ꯃꯄꯥ ꯑꯅꯤ ꯆꯪꯅ ꯌꯣꯛꯄ ꯃꯔꯜ ꯂꯩꯕ ꯏꯃꯨꯡ ꯃꯅꯨꯡ ꯐꯥꯎꯕ ꯑꯉꯥꯡ ꯑꯁꯤꯒꯨꯝꯅ ꯃꯁꯥ ꯃꯎ ꯐꯕ ꯀꯟ ꯊꯧꯕ ꯃꯁꯛ ꯐꯖꯕ ꯂꯧꯁꯤꯡ ꯂꯩꯕ ꯑꯃꯠꯇ ꯌꯥꯎꯈꯤꯗꯦ ꯃꯤꯄꯨꯡ ꯈꯨꯗꯤꯡ ꯀꯜꯂꯛꯅꯔꯦ ꯈꯨꯜ ꯑꯗꯨꯗ ꯃꯈꯣꯏ ꯑꯅꯤꯒꯤ ꯂꯝꯕꯥ ꯑꯃꯠꯇ ꯂꯩꯔꯝꯗꯦ ꯂꯝꯖꯦꯜꯁꯨ ꯊꯣꯏꯔꯦ ꯀꯥꯡꯖꯩꯁꯨ ꯉꯝꯂꯦ ꯃꯨꯛꯅꯥꯁꯨ ꯉꯝꯂꯦ ꯑꯗꯨꯒ ꯅꯨꯡ ꯍꯨꯟꯕꯗꯁꯨ ꯃꯈꯣꯏ ꯑꯅꯤꯅ ꯍꯦꯜꯂꯝꯃꯤ ꯃꯃꯥꯅꯁꯨ ꯃꯇꯥꯡ ꯆꯥꯔꯦ ꯈꯟꯗꯨꯅ ꯃꯄꯥꯅ ꯁꯤꯟꯅꯔꯝꯕ ꯂꯥꯏꯋꯥ ꯑꯗꯨ ꯑꯉꯥꯡ ꯑꯅꯤ ꯑꯗꯨꯗ ꯇꯝꯕꯤꯔꯦ ꯁꯟꯗꯪ ꯂꯩꯕ ꯁꯤꯌꯥꯎ ꯂꯣꯛ ꯑꯗꯨ ꯇꯥꯛꯂꯦ ꯁꯒꯥꯏꯗ ꯊꯝꯂꯤꯕ ꯊꯧꯔꯤ ꯑꯃꯗꯤ ꯊꯨꯝ ꯃꯌꯣꯝ ꯑꯗꯨ ꯑꯉꯥꯡ ꯑꯅꯤ ꯑꯗꯨꯗ ꯁꯤꯟꯅꯔꯦ ꯅꯈꯣꯏ ꯃꯇꯝ ꯆꯥꯔꯒ ꯅꯄꯥꯅ ꯊꯅꯝꯕ ꯅꯔꯜꯅꯤ ꯂꯧꯁꯤꯜꯂꯨ ꯍꯥꯏꯔꯦ ꯂꯥꯏꯅ ꯇꯝꯕꯅ ꯑꯃ ꯃꯤꯅ ꯈꯟꯕꯅ ꯑꯃ ꯍꯥꯏꯕꯗꯨꯅꯤ ꯑꯉꯥꯡ ꯑꯅꯤ ꯑꯁꯤꯒꯤ ꯃꯄꯥꯡꯒꯜ ꯃꯄꯨꯡ ꯐꯥꯔꯛꯂꯒ ꯅꯨꯡꯉꯥꯏꯅ ꯍꯤꯡꯒꯅꯤ ꯈꯜꯂꯝꯕ ꯅꯩꯂꯦꯁꯦꯛꯀꯤ ꯃꯃꯥ ꯑꯗꯣ ꯈꯪꯍꯧꯗꯅ ꯅꯥꯔꯛꯂꯦ ꯑꯅꯥ ꯂꯥꯏꯑꯣꯡ ꯈꯪꯗꯅ ꯂꯥꯏꯀꯠꯅꯕ ꯉꯝꯗꯅ ꯁꯤꯈ꯭ꯔꯦ ꯅꯩꯂꯦꯁꯦꯛ ꯑꯃꯗꯤ ꯔꯥꯅꯤꯁꯦꯛ ꯂꯝꯖꯥ ꯑꯣꯏꯔꯦ ꯄꯤꯇꯠ ꯄꯥꯇꯠꯄ ꯃꯆꯥ ꯑꯣꯏꯔꯦ ꯅꯣꯡꯃ ꯅꯣꯡꯃꯒꯤ ꯅꯪꯊꯔꯛꯄꯅ ꯁꯦꯠꯅꯕ ꯐꯤ ꯑꯅꯤ ꯁꯨꯗ꯭ꯔꯦ ꯏꯃꯨꯡꯗ ꯊꯥꯡ ꯃꯆꯥ ꯑꯃꯗꯒꯤ ꯍꯦꯟꯅ ꯂꯩꯇꯦ ꯁꯤꯡꯖꯪ ꯂꯩꯇꯦ ꯆꯔꯨ ꯈꯔ ꯇꯥꯁꯤꯟꯗꯨꯅ ꯃꯆꯤꯟ ꯃꯅꯥꯎ ꯇꯨꯝꯃꯤ ꯑꯉꯥꯡꯒ ꯑꯣꯏꯔꯦ ꯃꯤꯒꯤ ꯊꯕꯛ ꯁꯨꯕꯁꯨ ꯃꯄꯥꯡꯒꯜ ꯋꯥꯔꯒ ꯇꯣꯛꯏ ꯑꯉꯥꯡꯅꯤ ꯍꯥꯏꯗꯨꯅ ꯃꯃꯜꯗꯤ ꯃꯇꯤꯛ ꯆꯥꯅ ꯄꯤꯕꯤꯗꯦ ꯅꯣꯡꯃꯇ ꯃꯤꯉꯣꯟꯗ ꯀꯥꯏꯗꯦ ꯂꯥꯟꯗꯦ ꯑꯗꯨꯕꯨ ꯈꯨꯟ ꯄꯨꯝꯕꯅꯗꯤ ꯃꯈꯣꯏ ꯑꯅꯤꯕꯨ ꯌꯦꯛꯅꯕ ꯑꯣꯏꯅ ꯎꯕꯤꯔꯤ ꯀꯜꯂꯛꯄ ꯌꯦꯡꯁꯤꯟꯕ ꯑꯣꯟꯊꯣꯛꯅ ꯌꯥꯝꯈ꯭ꯔꯦ ꯃꯁꯤꯒꯤ ꯃꯔꯨ ꯑꯣꯏꯔꯤꯕꯗꯤ ꯈꯨꯟꯒꯤ ꯅꯤꯡꯊꯧ ꯁꯦꯂꯦꯛꯀꯤ ꯑꯃꯠꯇ ꯄꯣꯛꯆꯕꯤ ꯃꯆꯥꯅꯨꯄꯤ ꯊꯤꯔꯆꯣꯡ ꯑꯁꯤꯅ ꯅꯩꯁꯦꯂꯦꯛꯄꯨ ꯑꯁꯨꯛꯀꯤ ꯃꯇꯤꯛ ꯅꯨꯡꯁꯤꯖꯩ ꯃꯁꯤꯗ ꯁꯦꯂꯦꯛꯅ ꯁꯥꯎꯗꯨꯅ ꯄꯤꯇꯠ ꯄꯥꯇꯠꯄ ꯑꯉꯥꯡ ꯑꯅꯤ ꯑꯁꯤ ꯀꯔꯝꯅ ꯍꯥꯠꯇꯣꯛꯁꯤꯒꯦ ꯍꯥꯏꯕ ꯐꯥꯎꯕ ꯈꯨꯟ ꯇꯤꯟꯅꯗꯨꯅ ꯈꯟꯅꯩ ꯑꯉꯥꯡ ꯑꯅꯤ ꯑꯁꯤꯅ ꯂꯥꯟꯖꯗꯕꯅ ꯈꯨꯗꯣꯡꯆꯥꯕꯗꯨ ꯐꯪꯗꯦ ꯅꯤꯡꯊꯧꯒꯤ ꯌꯥꯊꯪ ꯑꯣꯏꯕꯅ ꯃꯤꯄꯨꯝ ꯈꯨꯗꯤꯡꯅ ꯑꯉꯥꯡ ꯑꯅꯤ ꯑꯁꯤꯕꯨ ꯌꯦꯡꯊꯤ ꯀꯜꯂꯛꯏ ꯊꯤꯔꯆꯣꯡ ꯑꯁꯤ ꯅꯤꯡꯊꯧꯒꯤ ꯃꯆꯥꯅꯨꯄꯤꯒ ꯑꯣꯏꯔꯦ ꯁꯛ ꯐꯖꯕꯗꯁꯨ ꯃꯥꯒꯤ ꯃꯄꯥ ꯂꯩꯇꯕꯤꯒ ꯑꯣꯏꯔꯦ ꯃꯤꯄꯨꯝ ꯈꯨꯗꯤꯡꯅ ꯀꯜꯂꯛꯅꯩ ꯄꯥꯈꯪ ꯃꯆꯥꯁꯤꯡꯅ ꯃꯥꯒꯤ ꯃꯅꯥꯛꯇ ꯂꯩꯖꯅꯤꯡꯏ ꯑꯍꯜꯁꯤꯡꯅ ꯃꯃꯧ ꯑꯣꯏꯖꯅꯤꯡꯏ ꯃꯁꯤ ꯄꯨꯝꯕ ꯊꯤꯔꯆꯣꯡꯅ ꯑꯃꯠꯇ ꯆꯪꯗꯦ ꯃꯥꯒꯤ ꯂꯥꯏꯅꯤꯡꯗꯤ ꯅꯩꯂꯦꯁꯦꯛ ꯃꯊꯟꯇꯅꯤ ꯃꯈꯣꯏ ꯃꯆꯤꯜ ꯃꯅꯥꯎꯒꯤ ꯈꯟꯕꯗ ꯑꯍꯤꯡ ꯅꯨꯡꯊꯤꯜ ꯇꯨꯝꯕ ꯆꯥꯕ ꯌꯥꯗꯦ ꯃꯃꯥ ꯃꯄꯥꯅ ꯁꯨꯡꯌꯥ ꯌꯥꯗꯦ ꯑꯗꯨꯕꯨ ꯂꯣꯟꯅ ꯂꯣꯟꯅ ꯃꯆꯥꯅ ꯅꯩꯂꯦꯁꯦꯛꯄꯨ ꯎꯅꯕ ꯆꯠꯂꯤ ꯆꯥꯅꯕ ꯄꯨꯕꯤ ꯑꯁꯨꯝꯅ ꯋꯥꯅ ꯂꯦꯟꯖꯩ ꯀꯨꯝꯁꯤ ꯆꯍꯤꯒꯤ ꯂꯧ ꯎꯅꯅꯕ ꯂꯝ ꯈꯟꯕꯒꯤ ꯃꯇꯝ ꯑꯣꯏꯔꯛꯂꯦ ꯆꯠꯅꯕꯤ ꯑꯣꯏꯅ ꯅꯤꯡꯊꯧꯅ ꯂꯝ ꯈꯟꯈ꯭ꯔꯦ ꯑꯇꯩꯁꯨ ꯃꯥꯅ ꯄꯥꯝꯕ ꯃꯐꯝꯗ ꯂꯝ ꯈꯟꯅꯗꯨꯅ ꯄꯥꯝ ꯍꯥꯏꯕ ꯍꯧꯅꯈ꯭ꯔꯦ ꯃꯆꯤꯜ ꯃꯅꯥꯎꯒꯤꯗꯤ ꯂꯝ khannhandre mayam loiraga pini haiduna ningthongna thami mayamna pam haiba loiraklaba matamda angang ani asibu lairena saduna sirasunu haiduna kangnam yolgi mapana sigiba mfam maduda mi changnadaba lok aduda thungbiri kangnam yoldi mapabu lairena sakhiba numit adudagi kanasu changnadabana achaw achaw una pik thankre sengbada changba ngamdre uri wari kaya amana sau sakre nungsa mangalna singma yauba ngamdaba mafam oire adugi mathakta laiwiraba lairen achauba ama lotuna leiri somdana machil manaugidi thang macha ama khaknatana karimata leite mingondagi waige hairabasu kanamatana piraktre pau si thirchongna khangladuna numit khuding magi samda singjang hapladuna pamda simlobu sali lona singjangdu nailesekta pi mapangal fabana machil manauna nongmada ujaufuna yamna yale tupti tuphande tangkai hena yala yala thami uri mayamna yetpana tude turabadi khangkhidawribani thirchonggi samthanna sing akangba hapiraduna mayumda hanki asumna numit kharani yanbada lokmaidu thungre lokmaidu thungba ahingda akanba nungsit ama lagle machil manawgi awaba uduna laina tharakpa nungsit asina yung kaya humdokle khungi u wa kaya tekle kangyam yolgi u pumba tu halamle ahing aduda ojaw sing turakpagi makhol adu angakpagi makhol oikre nungsit nemkre nongalaga kangyam yolgi u pumba loina tubadu ure ningthongna manai thaduna paudu chumbra yenghalle manai sing aduna yengbada uri wari na yetlaga tubana ukhong amata uba fanglamde
ꯆꯪꯗꯨꯅ ꯌꯦꯡꯕꯁꯨ ꯀꯤ ꯑꯗꯨꯅ ꯅꯨꯡꯁꯤꯠꯅ ꯇꯨꯕꯅꯤ ꯍꯥꯏꯅ ꯅꯤꯡꯊꯧꯗ ꯄꯥꯎ ꯇꯝꯂꯦ꯫ ꯈꯨꯜꯒꯤ ꯄꯥꯝ ꯍꯥꯏꯅꯕ ꯄꯨꯝꯕ ꯀꯪꯅꯔꯦ, ꯂꯣꯏꯅ ꯃꯩ ꯊꯥꯅꯔꯦ, ꯃꯆꯤꯜ ꯃꯅꯥꯎꯒꯤꯁꯨ ꯀꯪꯂꯦ꯫ ꯑꯗꯨꯕꯨ ꯅꯤꯡꯊꯧꯅ ꯃꯈꯣꯏ ꯑꯅꯤꯒꯤꯗꯤ ꯃꯤ ꯃꯌꯥꯝꯒꯤ ꯊꯥꯕ ꯂꯣꯏꯔꯒ ꯊꯥꯒꯗꯕꯅꯤ ꯃꯇꯝ ꯋꯥꯠꯂꯤ ꯍꯥꯏꯗꯨꯅ ꯊꯤꯡꯗꯨꯅ ꯊꯥꯍꯟꯗ꯭ꯔꯦ꯫ ꯀꯥꯂꯦꯟ ꯊꯥ ꯂꯥꯛꯂꯦ, ꯅꯣꯡꯅ ꯃꯥꯏꯀꯩ ꯄꯨꯝꯕ ꯃꯝꯈ꯭ꯔꯦ, ꯈꯥꯛꯄ ꯂꯥꯎꯕ ꯍꯧꯔꯛꯂꯦ, ꯅꯣꯡ ꯇꯥꯕ ꯍꯧꯔꯛꯂꯦ꯫ ꯅꯤꯡꯊꯧꯅ ꯃꯆꯤꯜ ꯃꯅꯥꯎ ꯑꯅꯤꯕꯨ ꯀꯧꯗꯨꯅ ꯃꯩ ꯊꯥꯕ ꯌꯥꯔꯦ ꯍꯥꯏꯔꯛꯂꯦ꯫ ꯅꯣꯡꯅ ꯑꯀꯪꯕ ꯎꯅꯥ ꯃꯈꯩ ꯆꯣꯠꯂꯦ, ꯑꯍꯤꯡ ꯆꯨꯞꯄ ꯃꯆꯤꯜ ꯃꯅꯥꯎꯅ ꯂꯥꯏ ꯈꯨꯔꯨꯝꯖꯔꯦ ꯄꯨꯛꯅꯤꯡ ꯑꯅꯤ ꯂꯣꯡꯗꯅ꯫ ꯑꯀꯪꯕ ꯅꯨꯡꯁꯤꯠ ꯂꯥꯛꯍꯟꯕꯤꯌꯨ, ꯑꯌꯥꯛꯄ ꯅꯨꯡꯁꯥ ꯁꯥꯍꯟꯕꯤꯌꯨ ꯍꯥꯏꯅ ꯅꯤꯡꯖꯔꯦ꯫ ꯁꯦꯝꯕꯤꯕ ꯃꯄꯨꯅ ꯃꯈꯣꯏꯅ ꯍꯥꯏꯖꯕꯗꯨ ꯇꯥꯔꯕꯒꯨꯝꯂꯦ꯫ ꯑꯌꯨꯛꯇꯨ ꯑꯇꯤꯌꯥ ꯄꯨꯡꯁꯦꯡ ꯁꯦꯡꯂꯦ, ꯃꯆꯤꯜ ꯃꯅꯥꯎꯅ ꯅꯣꯡꯊꯛ ꯌꯦꯡꯗꯨꯅ ꯈꯨꯔꯨꯝꯖꯔꯦ꯫ ꯃꯩꯁꯤ ꯍꯥꯏꯔꯤꯕꯁꯤ ꯃꯩꯈꯦꯠꯀꯨꯝꯕꯅꯤ, ꯅꯨꯡ ꯑꯃꯗꯤ ꯌꯣꯠꯀ ꯇꯛꯅꯗꯨꯅ ꯃꯩ ꯍꯧꯍꯟꯕ ꯌꯥꯕ ꯄꯣꯠꯁꯛ ꯑꯃꯈꯛꯅꯤ꯫ ꯅꯨꯡꯁꯥ ꯍꯦꯛ ꯊꯣꯛꯂꯛꯄꯒ ꯃꯩ ꯆꯨꯔꯦ, ꯈꯨꯗꯛꯇ ꯑꯀꯟꯕ ꯅꯨꯡꯁꯤꯠ ꯁꯤꯜꯂꯛꯂꯦ, ꯅꯨꯡꯁꯥꯁꯨ ꯃꯩ ꯊꯣꯛꯅ ꯁꯥꯔꯛꯂꯦ꯫ ꯑꯣꯟꯊꯣꯛꯅ ꯐꯖꯅ ꯆꯥꯛꯈ꯭ꯔꯦ, ꯎꯅꯥ ꯑꯃꯠꯇ ꯂꯩꯍꯧꯗꯦ꯫ ꯑꯆꯧꯕ ꯆꯥꯛꯄ ꯂꯣꯏꯗꯕ ꯎꯖꯥꯎꯁꯤꯡꯅ ꯃꯇꯨꯝ ꯃꯇꯨꯝ ꯇꯥꯔꯦ꯫ ꯂꯩꯄꯥꯛꯁꯨ ꯃꯅꯝ ꯅꯨꯡꯁꯤꯅ ꯉꯥꯡꯁꯪ ꯉꯥꯡꯂꯦ, ꯐꯧ ꯊꯥꯕ ꯌꯥꯔꯦ꯫ ꯃꯇꯝꯗꯨ ꯈꯨꯟ ꯄꯨꯝꯕꯗꯤ ꯐꯧ ꯊꯥꯕ ꯂꯣꯏꯈ꯭ꯔꯕꯅꯤ, ꯃꯆꯤꯟ ꯃꯅꯥꯎꯒꯤꯗꯤ ꯊꯥꯅꯕ ꯐꯧꯗꯤ ꯃꯔꯨ ꯑꯃ ꯐꯥꯎꯕ ꯂꯩꯖꯗꯦ꯫ ꯁꯣꯝꯗꯗꯤ ꯈꯨꯜꯒꯤ ꯅꯤꯡꯊꯧꯅ ꯃꯥꯒꯤ ꯌꯨꯝꯗ ꯈꯨꯜ ꯇꯤꯟꯅꯔꯦ, ꯃꯆꯤꯟ ꯃꯅꯥꯎꯗ ꯀꯅꯥꯃꯠꯇꯅ ꯐꯧꯗꯤ ꯄꯤꯕ ꯌꯥꯔꯣꯏ ꯍꯥꯏꯗꯨꯅ ꯋꯥꯔꯦꯞꯅꯈ꯭ꯔꯦ꯫ ꯄꯥꯎ ꯑꯗꯨ ꯈꯨꯟ ꯄꯨꯝꯕꯗ ꯆꯥꯡꯂꯣꯏꯅ ꯄꯥꯎ ꯄꯤꯈ꯭ꯔꯦ꯫ ꯈꯨꯜ ꯄꯨꯝꯕ ꯅꯤꯡꯊꯧꯒꯤ ꯌꯥꯊꯪꯅꯤꯅ ꯀꯅꯥꯃꯠꯇ ꯃꯆꯤꯟ ꯃꯅꯥꯎꯗ ꯐꯧ ꯄꯤꯕꯤꯗ꯭ꯔꯦ꯫ ꯃꯆꯤꯟ ꯃꯅꯥꯎꯒꯤ ꯎꯄꯥꯏ ꯂꯩꯇ꯭ꯔꯦ, ꯃꯆꯤꯟ ꯃꯅꯥꯎ ꯇꯥꯟꯅꯗꯨꯅ ꯂꯧꯁꯤꯡ ꯑꯃ ꯈꯟꯅꯔꯦ꯫ ꯃꯆꯤꯟ ꯃꯅꯥꯎ ꯆꯠꯇꯨꯅ ꯏꯅꯥꯛ ꯈꯨꯟꯕꯁꯤꯡꯒꯤ ꯐꯧ ꯐꯧꯕꯗꯨ ꯉꯥꯛꯄꯤꯒꯦ ꯍꯥꯏꯗꯨꯅ ꯉꯥꯛꯄꯤ꯫ ꯃꯈꯣꯏꯒꯤ ꯆꯥꯅꯅꯕ ꯐꯧ ꯑꯣꯏꯅ ꯄꯤꯌꯨ ꯍꯥꯏꯕꯗ ꯌꯥꯗꯦ, ꯆꯦꯡ ꯑꯣꯏꯅ ꯄꯤ꯫ ꯃꯆꯤꯜ ꯃꯅꯥꯎꯅ ꯂꯧꯁꯤꯡ ꯇꯧꯗꯨꯅ ꯑꯄꯦꯠꯄ ꯂꯩꯕꯥꯛꯅ ꯅꯥꯎꯔꯤ ꯃꯔꯨ ꯇꯥꯏ꯫ ꯐꯧ ꯉꯥꯛꯅ ꯅꯥꯎꯔꯤ ꯃꯔꯨ ꯇꯥꯕꯗ ꯃꯅꯨꯡꯗ ꯐꯧ ꯃꯔꯨ ꯑꯃꯃꯝ ꯍꯥꯞꯈꯤ꯫ ꯃꯆꯤꯜ ꯃꯅꯥꯎꯅ ꯐꯧ ꯐꯧꯕꯗ ꯉꯥꯛꯅ ꯃꯔꯨ ꯊꯨꯃꯣꯛ ꯑꯃ ꯇꯥꯏ, ꯃꯗꯨ ꯀꯪꯅ ꯐꯧꯗꯣꯛꯏ꯫ ꯑꯁꯨꯝꯅ ꯅꯨꯃꯤꯠ ꯈꯨꯗꯤꯡꯒꯤ ꯇꯥꯕꯅ ꯅꯝꯕꯣ ꯐꯥꯗꯨꯅ ꯉꯥꯕꯣꯡꯗ ꯌꯣꯝꯗꯨꯅ ꯃꯌꯨꯝꯗ ꯄꯨꯔꯛꯏ꯫ ꯁꯣꯝꯗꯁꯨ ꯊꯤꯔꯆꯣꯡꯅ ꯃꯃꯥ ꯃꯄꯥ ꯈꯪꯍꯟꯗꯅ ꯈ꯭ꯋꯥꯡꯆꯦꯠꯇ ꯅꯨꯃꯤꯠ ꯈꯨꯗꯤꯡꯒꯤ ꯐꯧ ꯃꯔꯨ ꯈꯔ ꯄꯨꯔꯛꯏ, ꯃꯗꯨꯁꯨ ꯅꯥꯎꯔꯤ ꯃꯔꯨ ꯇꯥꯁꯜꯂꯤ꯫ ꯑꯁꯨꯝꯅ ꯀꯪꯍꯜꯂꯕ ꯃꯇꯨꯡꯗ ꯃꯆꯤꯜ ꯃꯅꯥꯎꯅ ꯅꯥꯎꯔꯤ ꯄꯥꯏꯗꯨꯅ ꯃꯈꯣꯏꯒꯤ ꯄꯥꯝꯗꯨꯅ ꯃꯩ ꯆꯥꯛꯈꯤꯕꯒꯤ ꯎꯆꯨꯡ ꯃꯩꯆꯥꯛ ꯂꯩꯍꯧꯕꯗ ꯀꯥꯞꯇꯨꯅ ꯊꯨꯒꯥꯏꯔꯒ ꯐꯧ ꯃꯔꯨꯁꯤꯡ ꯑꯗꯨ ꯆꯤꯡꯃꯥꯏꯗ ꯇꯥꯍꯜꯂꯤ꯫ ꯑꯁꯨꯝꯅ ꯐꯧ ꯊꯥꯔꯦ, ꯃꯤ ꯄꯨꯝꯕ ꯉꯛꯅꯈ꯭ꯔꯦ꯫ ꯃꯆꯤꯜ ꯃꯅꯥꯎꯒꯤ ꯂꯧꯕꯨꯛ ꯑꯁꯤ ꯐꯧꯗꯤ ꯊꯥꯈꯤꯗꯅ ꯐꯧ ꯍꯧꯔꯛꯂꯦ꯫ ꯄꯥꯎ ꯑꯁꯤ ꯅꯤꯡꯊꯧꯁꯨ ꯇꯥꯔꯦ, ꯃꯅꯥꯏ ꯊꯥꯗꯨꯅ ꯌꯦꯡꯍꯜꯂꯨꯕꯗꯁꯨ ꯃꯌꯥꯝꯗꯒꯤ ꯍꯦꯟꯅ ꯆꯥꯎꯅ ꯑꯗꯨꯝ ꯍꯧꯔꯝꯂꯦ꯫ ꯃꯌꯥꯝꯒꯤꯗꯤ ꯐꯧ ꯄꯦꯡꯕ ꯂꯣꯏꯔꯦ, ꯃꯆꯤꯜ ꯃꯅꯥꯎꯗꯤ ꯄꯦꯡꯗꯦ, ꯑꯗꯨꯝ ꯊꯝꯃꯤ, ꯁꯥꯠꯇꯧꯔꯦ꯫ ꯅꯤꯡꯊꯧꯅ ꯄꯦꯡꯗꯕ ꯐꯧꯗꯤ ꯁꯥꯠꯁꯨ ꯁꯥꯠꯂꯔꯣꯏ ꯈꯜꯂꯝꯃꯤ, ꯑꯗꯨꯕꯨ ꯍꯦꯟꯅ ꯐꯖꯕ ꯅꯥꯄꯤ ꯑꯃꯠꯇ ꯌꯥꯎꯗꯅ ꯍꯧꯔꯛꯂꯦ꯫ ꯃꯆꯤꯜ ꯃꯅꯥꯎꯁꯤ ꯂꯥꯏꯅ ꯆꯥꯟꯕ ꯖꯥꯠꯅꯤ ꯍꯥꯏꯅ ꯈꯨꯟ ꯄꯨꯝꯕꯅ ꯈꯟꯅꯔꯝꯃꯤ꯫ ꯅꯤꯡꯊꯧꯅ ꯀꯧꯗꯨꯅ ꯈꯨꯜ ꯑꯃꯨꯛ ꯇꯤꯟꯅꯔꯦ꯫ ꯃꯆꯤꯜ ꯃꯅꯥꯎ ꯑꯅꯤ ꯑꯁꯤ ꯐꯧ ꯍꯦꯛ ꯂꯣꯛꯈꯤꯕꯗ ꯏꯅꯥꯛ ꯈꯨꯟꯈꯤꯒꯅꯤ, ꯑꯗꯨꯅ ꯐꯧ ꯂꯣꯛꯇ꯭ꯔꯤꯉꯩꯗ ꯐꯧ ꯑꯁꯤ ꯃꯥꯡꯍꯟꯅꯕꯒꯤꯗꯃꯛꯇ ꯃꯈꯣꯏꯒꯤ ꯂꯧꯕꯨꯛ ꯃꯌꯥꯏꯗ ꯍꯥꯟꯅꯒꯨꯝ ꯂꯝꯕꯤ ꯑꯃꯨꯛ ꯁꯦꯝꯂꯁꯤ ꯍꯥꯏꯗꯨꯅ ꯂꯝꯕꯤ ꯁꯦꯝꯖꯤꯟꯈ꯭ꯔꯦ꯫ ꯄꯥꯎ ꯑꯁꯤ ꯊꯨꯅ ꯆꯥꯡꯂꯣꯏꯅ ꯆꯦꯜꯂꯦ꯫ ꯀꯪꯌꯥꯝꯌꯣꯜꯗ ꯂꯝꯕꯤ ꯁꯦꯝꯅꯕ ꯈꯨꯜ ꯄꯨꯝꯕ ꯀꯧꯊꯣꯛꯂꯦ꯫ ꯂꯧꯌꯥꯏ ꯆꯞ ꯆꯥꯅ ꯂꯝꯕꯤ ꯁꯦꯝꯂꯦ꯫ ꯂꯝꯕꯤ ꯁꯦꯝꯕꯒꯤ ꯃꯌꯥꯝ ꯂꯥꯡꯕꯗ ꯂꯥꯏꯔꯦꯟ ꯊꯣꯔꯛꯂꯦ꯫ ꯈꯨꯜ ꯆꯪꯗꯨꯅ ꯂꯥꯏꯔꯦꯟ ꯑꯗꯨ ꯍꯥꯠꯂꯦ꯫ ꯆꯥꯎꯔꯕ ꯂꯥꯏꯔꯦꯟ ꯑꯗꯨꯗꯤ ꯈꯨꯟ ꯄꯨꯝꯕ ꯂꯦꯝ ꯄꯥꯅ ꯆꯥꯕ ꯀꯣꯟꯅꯔꯅꯤ ꯈꯜꯂꯗꯨꯅ ꯃꯌꯥꯝ ꯍꯔꯥꯎꯅꯔꯝꯃꯤ꯫ ꯂꯝꯕꯤ ꯁꯦꯟꯐꯝꯗꯨꯗ ꯂꯥꯏꯔꯦꯟꯗꯨ ꯁꯦꯝꯂꯦ꯫ ꯂꯧꯄꯨꯗꯤ ꯃꯇꯣꯡ ꯃꯁꯥꯗꯤ ꯄꯤꯕ ꯌꯥꯔꯣꯏ, ꯃꯀꯨꯒ ꯃꯊꯤꯕꯣꯡꯒ ꯄꯤꯔꯣ ꯍꯥꯏꯔꯗꯨꯅ ꯅꯤꯡꯊꯧꯒꯤ ꯌꯥꯊꯪꯅ ꯃꯊꯤꯕꯣꯡꯒ ꯃꯀꯨꯒ ꯊꯨꯡꯕꯤꯔꯦ꯫ ꯃꯀꯨꯗꯨ ꯅꯨꯡꯁꯥꯗ ꯐꯧꯔꯦ, ꯃꯊꯤꯕꯣꯡꯗꯨꯗꯤ ꯅꯝꯊꯤꯅꯤ ꯁ꯭ꯋꯥꯏꯗ ꯁꯦꯝꯒꯅꯨ, ꯇꯨꯏꯔꯣꯡ ꯃꯄꯥꯟꯗ ꯁꯦꯝꯃꯨ ꯍꯥꯏꯗꯨꯅ ꯃꯆꯤꯟ ꯃꯅꯥꯎ ꯑꯅꯤ ꯑꯗꯨꯕꯨ ꯇꯥꯟꯊꯣꯛꯈꯤꯔꯝꯃꯤ꯫ ꯇꯨꯏꯔꯣꯡ ꯍꯥꯏꯕꯗꯤ ꯇꯨꯔꯦꯜ ꯑꯃꯒꯤ ꯃꯃꯤꯡꯅꯤ꯫ ꯃꯆꯤꯟ ꯃꯅꯥꯎꯅ ꯋꯥꯅ ꯃꯊꯤꯕꯣꯡꯗꯨ ꯇꯨꯏꯔꯣꯡ ꯇꯥꯟꯅ ꯄꯨꯔꯦ꯫ ꯏꯁꯤꯡ ꯃꯄꯥꯟꯗꯨꯗ ꯃꯊꯤꯕꯣꯡꯗꯨ ꯃꯈꯣꯏꯒꯤ ꯊꯥꯡ ꯃꯆꯥ ꯑꯗꯨꯅ ꯁꯦꯝꯕꯗ ꯁꯦꯟꯕꯨꯡ ꯑꯗꯨꯗ ꯊꯦꯡꯕꯗ ꯃꯈꯣꯟ ꯊꯣꯔꯛꯂꯦ꯫ ꯀꯔꯤꯅꯣ ꯀꯟꯈ꯭ꯔꯦꯗ ꯍꯥꯏꯗꯨꯅ ꯂꯧꯊꯣꯛꯇꯨꯅ ꯌꯦꯡꯕꯗ ꯁꯦꯟꯕꯨꯡ ꯑꯣꯏꯔꯝꯂꯦ꯫ ꯃꯅꯥꯎꯅ ꯌꯩꯒꯦ ꯍꯥꯏꯅ ꯇꯧꯕꯗ ꯃꯌꯥꯝꯕꯅ ꯌꯩꯒꯅꯨ, ꯈꯨꯟꯒꯤ ꯃꯤꯌꯥꯝ ꯇꯥꯔꯕꯗꯤ ꯑꯃꯨꯛ ꯑꯩꯈꯣꯏꯗꯒꯤ ꯃꯨꯟꯕꯤꯈꯤꯅꯤ, ꯃꯁꯤ ꯑꯆꯝꯕ ꯁꯦꯟꯕꯨꯡ ꯑꯣꯏꯔꯝꯂꯣꯏ, ꯑꯩꯈꯣꯏꯒꯤ ꯏꯄꯥꯅ ꯑꯁꯤꯕꯒꯤ ꯂꯥꯏꯗꯒꯤ ꯄꯨꯔꯛꯄꯗꯨ ꯁꯣꯏꯗꯅ ꯑꯣꯏꯒꯅꯤ, ꯏꯃꯥꯅ ꯂꯤꯕꯤꯔꯝꯕ ꯋꯥꯔꯤꯗꯨ ꯆꯥꯟꯅꯔꯦ ꯍꯥꯏꯔꯝꯃꯤ꯫ ꯑꯃꯨꯛꯇꯪꯗꯤ ꯌꯩꯗꯨꯅ ꯌꯦꯡꯁꯤ ꯍꯥꯏꯅ ꯍꯥꯏꯕꯗꯒꯤ ꯃꯌꯥꯝꯕꯁꯨ ꯆꯥꯡ ꯌꯦꯡꯅꯤꯡꯗꯨꯅ ꯑꯃꯨꯛꯇꯪ ꯌꯩꯔꯁꯤ ꯍꯥꯏꯗꯨꯅ ꯃꯅꯥꯎꯕꯨ ꯌꯩꯍꯟꯕꯗ ꯑꯉꯛꯄ ꯃꯈꯣꯟ ꯑꯗꯨ ꯊꯣꯔꯛꯂꯦ꯫ ꯑꯃꯨꯛꯇꯪ ꯌꯩꯕꯗ ꯃꯈꯣꯟ ꯑꯗꯨ 3ꯔꯛ ꯊꯣꯛꯂꯛꯂꯦ꯫ ꯃꯈꯣꯟ ꯑꯗꯨ ꯇꯥꯕꯗ ꯆꯤꯡꯂꯣꯟ ꯂꯥꯟꯅ ꯍꯨꯠꯇꯨꯅ ꯆꯠꯈ꯭ꯔꯦ꯫ ꯈꯨꯟ ꯄꯨꯝꯕ ꯇꯥꯔꯦ꯫ ꯃꯈꯣꯟ ꯑꯁꯤ ꯊꯥꯏꯅ ꯅꯩꯂꯦꯁꯦꯛꯀꯤ ꯃꯄꯥ ꯁꯤꯈꯤꯕ ꯅꯨꯃꯤꯠ ꯑꯗꯨꯗ ꯇꯥꯈꯤ꯫ ꯌꯥꯏ ꯑꯣꯏꯕ ꯂꯥꯏꯒꯤ ꯁꯦꯟꯕꯨꯡꯅꯤ, ꯃꯆꯤꯟ ꯃꯅꯥꯎ ꯑꯅꯤꯅ ꯌꯩꯕ ꯑꯣꯏꯔ ꯆꯥꯂꯥ ꯍꯥꯏꯅ ꯅꯤꯡꯊꯧꯅ ꯍꯪꯉꯤ꯫ ꯃꯌꯥꯝꯅ ꯀꯗꯥꯏꯗꯒꯤ ꯊꯥꯡ ꯑꯃ ꯐꯥꯎꯕ ꯂꯩꯇꯕ ꯃꯆꯤꯟ ꯃꯅꯥꯎꯅꯤ, ꯑꯣꯏꯔꯣꯏꯗ ꯍꯥꯏꯗꯨꯅ ꯍꯥꯏꯅꯔꯦ꯫ ꯁꯣꯝꯗꯅ ꯃꯆꯤꯟ ꯃꯅꯥꯎ ꯑꯅꯤ ꯑꯗꯨꯅ ꯇꯨꯏꯔꯣꯡ ꯃꯄꯥꯟꯗ ꯍꯧꯕ ꯆꯥꯎꯔꯕ ꯎꯄꯥꯜ ꯑꯃꯒꯤ ꯃꯅꯨꯡꯗ ꯍꯥꯞꯆꯤꯜꯂꯒ ꯊꯅꯝꯃꯤ꯫ ꯑꯗꯨꯒ ꯃꯈꯣꯏꯅ ꯈꯪꯅꯅꯕ ꯃꯄꯥ ꯑꯗꯨꯗ ꯍꯛꯇꯨꯅ ꯊꯝꯂꯝꯂꯦ꯫ ꯂꯥꯏꯔꯦꯜ ꯃꯊꯤꯕꯣꯡꯁꯤꯡ ꯑꯗꯨ ꯁꯦꯡꯅ ꯆꯥꯝꯗꯨꯅ ꯆꯥꯕ ꯌꯥꯕ ꯂꯧꯗꯨꯅ ꯄꯨꯔꯛꯂꯦ꯫ ꯂꯧꯕꯨꯛ ꯃꯌꯥꯏꯗ ꯂꯝꯕꯤ ꯁꯦꯝꯂꯦ, ꯑꯗꯨꯕꯨ ꯑꯆꯧꯕ ꯆꯤꯡꯃꯥꯏꯅꯤ, ꯐꯧꯗꯤ ꯐꯖꯅ ꯍꯧꯔꯤ꯫ ꯃꯆꯤꯟ ꯃꯅꯥꯎꯗꯨ ꯈꯔꯗꯤ ꯂꯣꯛꯀꯅꯤ ꯈꯟꯖꯔꯝꯃꯤ꯫ ꯅꯣꯡꯃꯗꯤ ꯍꯅꯨꯕꯤ ꯃꯁꯛ ꯊꯤꯈ꯭ꯔꯕꯤ, ꯃꯅꯞ ꯏꯆꯣ ꯆꯣꯕꯤ, ꯃꯃꯤꯠ ꯃꯤꯁꯥꯡ ꯀꯥꯗꯨꯅ ꯃꯃꯤꯠ ꯑꯃꯠꯇ ꯎꯗ꯭ꯔꯕꯤ ꯑꯃ ꯊꯨꯡꯂꯔꯦ꯫
ꯈꯨꯟꯒꯤ ꯏꯅꯥꯛ ꯈꯨꯟꯕ ꯐꯧ ꯍꯥꯞꯄ ꯑꯃꯠꯇꯅ ꯍꯅꯨꯕꯤ ꯑꯗꯨꯕꯨ ꯊꯨꯡꯍꯟꯗ꯭ꯔꯦ꯫ ꯀꯗꯥꯏꯗꯒꯤ ꯂꯥꯛꯄꯅꯣ ꯌꯦꯡꯅꯤꯡꯗꯦ ꯇꯨꯀꯠꯆꯩ ꯍꯥꯏꯗꯨꯅ ꯊꯤꯅ ꯊꯤꯅ ꯆꯩꯗꯨꯅ ꯇꯥꯟꯊꯣꯛꯄꯤꯔꯛꯂꯦ꯫ ꯏꯕꯣꯛ ꯂꯩꯌꯨ ꯂꯩꯌꯨ ꯉꯁꯤ ꯅꯣꯡꯃ ꯅꯤꯅꯤ ꯂꯩꯕꯕꯨ ꯍꯥꯏꯗꯨꯅ ꯍꯔꯥꯎ ꯍꯔꯥꯎ ꯇꯧꯕꯤꯔꯦ꯫ ꯏꯕꯣꯛ ꯑꯩꯈꯣꯏꯒꯤꯗꯤ ꯆꯔꯨꯗ ꯇꯨꯝꯃꯤ ꯆꯥꯅꯅꯕ ꯆꯦꯡꯁꯨ ꯂꯩꯇꯦ ꯏꯕꯣꯛꯇ ꯀꯔꯤ ꯄꯤꯖꯒꯅꯤ? ꯏꯁꯨꯆꯥ ꯏꯕꯣꯛꯀꯤꯗꯤ ꯀꯔꯤꯁꯨ ꯈꯜꯂꯨꯅꯨ ꯍꯥꯏ꯫ ꯃꯆꯤꯟ ꯃꯅꯥꯎꯅ ꯂꯣꯟꯅ ꯀꯔꯤ ꯄꯤꯖꯁꯤꯒꯦ ꯍꯥꯏꯅ ꯈꯟꯅꯕꯗꯨ ꯍꯅꯨꯕꯤ ꯑꯗꯨꯅ ꯑꯃꯨꯛꯀꯁꯨ ꯇꯥꯔꯦ꯫ ꯍꯅꯨꯕꯤꯅ ꯅꯆꯤꯟ ꯅꯥꯎ ꯊꯕꯛ ꯆꯠꯀꯗꯕ ꯆꯠꯂꯣ ꯑꯩꯒꯤꯗꯤ ꯈꯜꯂꯨꯅꯨ ꯅꯈꯣꯏ ꯍꯜꯂꯛꯂꯒ ꯈꯟꯅꯔꯁꯤ ꯍꯥꯏꯔꯕꯗ ꯃꯆꯤꯟ ꯃꯅꯥꯎ ꯑꯅꯤꯗꯨ ꯊꯕꯛ ꯆꯠꯈ꯭ꯔꯦ꯫ ꯑꯐꯪꯕ ꯈꯔ ꯊꯤꯔꯨꯗꯨꯅ ꯍꯜꯂꯛꯄꯗ ꯃꯈꯣꯏꯒꯤ ꯇꯨꯝꯕꯥꯒꯤ ꯆꯦꯡꯕꯨ ꯑꯗꯨꯗ ꯆꯦꯡ ꯌꯥꯎꯗꯨꯅ ꯂꯩꯔꯝꯂꯦ꯫ ꯍꯅꯨꯕꯤ ꯑꯗꯨꯅ ꯅꯣꯛꯀꯤ ꯅꯣꯛꯀꯤ ꯇꯧꯕꯗꯨ ꯃꯆꯤꯟ ꯃꯅꯥꯎ ꯑꯅꯤꯗꯨꯅ ꯎꯔꯦ꯫ ꯃꯆꯤꯟ ꯃꯅꯥꯎꯅ ꯊꯕꯛ ꯍꯜꯂꯛꯄ ꯈꯨꯗꯤꯡꯒꯤ ꯃꯈꯣꯏꯒꯤ ꯆꯦꯡꯐꯨ ꯑꯗꯨꯗ ꯆꯦꯡ ꯍꯦꯛꯇ ꯌꯥꯎꯔꯝꯃꯤ꯫ ꯃꯆꯤꯟ ꯃꯅꯥꯎꯅ ꯍꯅꯨꯕꯤ ꯑꯁꯤ ꯑꯆꯝꯕ ꯍꯅꯨꯕꯤ ꯅꯠꯇꯦ ꯍꯥꯏꯅ ꯈꯜꯂꯦ꯫ ꯍꯅꯨꯕꯤ ꯑꯗꯨꯒꯤ ꯄꯦꯟꯅꯕ ꯍꯣꯠꯅꯕꯤꯔꯦ꯫ ꯃꯤꯒꯤ ꯂꯧꯕꯨꯛ ꯄꯨꯝꯕ ꯐꯧꯅ ꯏꯉꯥꯡ ꯉꯥꯡꯅ ꯆꯥꯅꯔꯦ ꯃꯆꯤꯟ ꯃꯅꯥꯎꯒꯤ ꯂꯧꯕꯨꯛꯇꯤ ꯇꯨꯝꯕꯥ ꯑꯣꯏꯅ ꯁꯥꯠꯂꯦ꯫ ꯃꯆꯤꯟ ꯃꯅꯥꯎꯁꯨ ꯄꯦꯡꯁꯨ ꯄꯦꯡꯗꯕ ꯂꯤꯡꯁꯨ ꯂꯤꯡꯗꯕꯁꯤꯅꯗꯤ ꯇꯨꯝꯕꯥ ꯑꯣꯏꯅ ꯁꯥꯠꯄ ꯇꯥꯕꯅꯤ ꯍꯥꯏꯅ ꯈꯜꯂꯦ꯫ ꯈꯨꯜ ꯄꯨꯝꯕꯅ ꯀꯂꯛ ꯃꯤꯌꯦꯡ ꯆꯪꯅꯔꯝꯕꯗꯨ ꯇꯨꯝꯕꯥ ꯑꯣꯏꯅ ꯁꯥꯠꯂꯛꯄꯗꯨꯗ ꯀꯅꯥꯅꯁꯨ ꯑꯃꯨꯛ ꯍꯟꯅ ꯌꯦꯡꯂꯛꯇꯔꯦ꯫ ꯅꯣꯛꯇꯨꯝ ꯅꯣꯛꯅꯕꯤꯔꯝꯃꯤ꯫ ꯅꯤꯡꯊꯧꯅꯁꯨ ꯌꯦꯡꯂꯛꯇ꯭ꯔꯦ ꯃꯥꯒꯤ ꯃꯊꯧꯗ ꯄꯨꯛꯅꯤꯡ ꯆꯪꯅꯈ꯭ꯔꯦ꯫ ꯍꯅꯨꯕꯤꯅ ꯃꯆꯤꯟ ꯃꯅꯥꯎ ꯑꯅꯤ ꯑꯗꯨ ꯀꯧꯁꯤꯟꯗꯨꯅ ꯀꯩ ꯁꯥꯅꯅꯕ ꯍꯥꯏꯔꯝꯃꯤ꯫ ꯏꯕꯦꯜ ꯀꯩ ꯑꯗꯨ ꯁꯥꯔꯨꯗꯨꯅ ꯀꯔꯤꯕꯨ ꯀꯥꯟꯅꯔꯨꯒꯅꯤ ꯐꯧꯗꯤ ꯁꯥꯠꯇꯤ ꯁꯥꯠꯇꯅ ꯇꯨꯝꯕꯥ ꯑꯣꯏꯅ ꯂꯣꯏꯅ ꯁꯥꯠꯂꯁꯤꯕꯨ꯫ ꯍꯅꯨꯕꯤ ꯑꯗꯨꯅ ꯅꯣꯛꯂꯗꯨꯅ ꯍꯥꯏꯔꯝꯃꯤ꯫ ꯅꯣꯡꯄꯣꯛꯇ ꯀꯩ ꯇꯔꯦꯠ ꯅꯣꯡꯆꯨꯞꯇ ꯀꯩ ꯇꯔꯦꯠ ꯑꯆꯧꯕ ꯀꯩ 14 ꯊꯨꯅ ꯁꯥꯔꯣ꯫ ꯃꯆꯤꯟ ꯃꯅꯥꯎꯅ ꯀꯩ 14 ꯁꯥꯔꯝꯃꯤ꯫ ꯀꯩ ꯁꯥꯕ ꯂꯣꯏꯕꯗ ꯂꯧ ꯌꯩꯐꯝ ꯁꯦꯝꯂꯣ ꯍꯥꯏꯗꯨꯅ ꯁꯦꯝꯍꯜꯂꯦ꯫ ꯃꯆꯤꯟ ꯃꯅꯥꯎꯗꯤ ꯍꯅꯨꯕꯤ ꯑꯗꯨꯅ ꯍꯥꯏꯕꯒꯤ ꯇꯧꯕꯗꯤ ꯑꯗꯨꯝ ꯇꯧꯏ꯫ ꯃꯕꯨꯛꯇꯗꯤ ꯇꯨꯝꯕꯥ ꯉꯥꯛꯇ ꯀꯔꯤꯕꯨ ꯇꯧꯅꯤ꯫ ꯃꯆꯤꯟꯅ ꯊꯣꯛꯅ ꯏꯕꯦꯟ ꯇꯜꯂꯦꯗ ꯇꯨꯝꯕꯥ ꯉꯥꯛꯇ ꯐꯧꯗꯤ ꯁꯥꯠꯇꯤ ꯁꯥꯠꯇꯅ ꯍꯥꯏꯔꯝꯃꯤ꯫ ꯃꯗꯨꯗ ꯍꯅꯨꯕꯤ ꯑꯗꯨꯅ ꯇꯟꯒꯅꯨ ꯏꯁꯨ ꯅꯨꯄꯥ ꯇꯨꯝꯕꯥꯗꯨ ꯑꯃꯠꯇ ꯈꯥꯛꯇꯅ ꯄꯨꯔꯛꯎ ꯑꯗꯨꯒ ꯑꯩꯅ ꯍꯥꯏꯕ ꯇꯧ ꯍꯥꯏꯔꯝꯃꯤ꯫ ꯃꯆꯤꯟ ꯃꯅꯥꯎ ꯆꯠꯇꯨꯅ ꯇꯨꯝꯕꯥꯁꯤꯡ ꯄꯨꯔꯛꯂꯦ꯫ ꯂꯧ ꯂꯧꯐꯝꯗ ꯇꯨꯝꯕꯥꯗꯨ ꯊꯨꯒꯥꯏꯌꯨ ꯍꯥꯏꯅ ꯍꯅꯨꯕꯤꯅ ꯍꯥꯏꯔꯝꯃꯤ꯫ ꯃꯆꯤꯟ ꯃꯅꯥꯎꯅ ꯇꯨꯝꯕꯥꯁꯤꯡ ꯑꯗꯨ ꯊꯨꯒꯥꯏꯕꯗ ꯐꯧꯅ ꯄꯤꯛ ꯄꯤꯛ ꯊꯟꯅ ꯌꯥꯎꯔꯝꯂꯦ꯫ ꯃꯆꯤꯟ ꯃꯅꯥꯎꯗꯨ ꯉꯛꯄꯅ ꯂꯣꯏꯈ꯭ꯔꯦ ꯑꯋꯥ ꯑꯅꯥ ꯈꯪꯗꯅ ꯇꯨꯝꯕꯥꯁꯤꯡ ꯑꯗꯨ ꯍꯣꯜꯂꯦ꯫ ꯀꯩ 14ꯗꯨ ꯆꯣꯟꯅ ꯐꯧ ꯍꯥꯞꯂꯦ ꯏꯅꯥꯛ ꯈꯨꯟꯕ ꯃꯤ ꯍꯥꯏꯕꯗꯨ ꯑꯣꯏꯔꯦ꯫ ꯈꯨꯟꯒꯤ ꯃꯤꯁꯤꯡꯗꯤ ꯐꯧ ꯊꯣꯛꯅꯗꯦ ꯃꯆꯤꯟ ꯃꯅꯥꯎꯕꯨ ꯂꯥꯏꯅ ꯆꯥꯟꯕ ꯑꯣꯏꯔꯦꯀꯣ ꯍꯥꯏꯅ ꯈꯨꯟ ꯄꯨꯝꯕꯅ ꯈꯟꯅꯈꯤ꯫ ꯃꯆꯤꯟ ꯃꯅꯥꯎꯅ ꯏꯕꯦꯟ ꯑꯩꯈꯣꯏꯒꯤ ꯂꯧꯕꯨꯛꯇꯤ ꯐꯧ ꯍꯣꯟꯕ ꯂꯣꯏꯔꯦ ꯂꯧꯕꯨꯛꯁꯤ ꯃꯩ ꯊꯥꯗꯣꯛꯂꯒꯦ ꯍꯥꯏꯔꯝꯃꯤ꯫ ꯃꯗꯨꯗ ꯍꯅꯨꯕꯤ ꯑꯗꯨꯅ ꯂꯣꯏꯗ꯭ꯔꯤ ꯃꯈꯥꯛ ꯂꯩꯔꯤ ꯃꯩ ꯊꯥꯕ ꯌꯥꯗꯦꯀꯣ ꯃꯩ ꯊꯥꯔꯕꯗꯤ ꯑꯩꯗꯤ ꯂꯩꯕ ꯉꯝꯂꯣꯏꯀꯣ ꯍꯥꯏꯅ ꯍꯥꯏꯔꯛꯂꯝꯃꯤ꯫ ꯃꯆꯤन ꯃꯅꯥꯎ ꯑꯅꯤ ꯑꯁꯤꯗꯤ इचिल इनाउना कई 14 असी कईदौंगै चाबा लोइगनी अदुना लबुक्ता लैरिबा फौ मसिद खाक असी मीना लौखिगदबगी सरुक मई थादोक्लसी मीसिंगसी मौ फत्ते अखोइदा फौ मरु अमत्ता पीखिदबनी असुम खनदुना हनुबी अदुना हाइबा तादना मचिन मनाउना लबुक्तु मई थादोक्ले सोमददी हनुबी असी फौगी लायरबिना ओनबो ओइबनिना मादी लबुक मई थारकपदा साबना खांगबा ngamdre कोइपाइ पाइरे हुमाइ बिगुम यांगना पाइदुना मचिन मनाउगी मनाक्ता लाग्ले इसूचा नखोइना सरु फुदित मई थारबनिना नबेंदी साबना खांगबा ngamdre इसादा मई चागले आइदी नखोइ मनाक्ता लैबा ngamlaroi इबेनबु नखोइना निंगसिंगलकपदा अमुक कौरो मिंगदी लेंतै पी हाइना कौरो हाइदुना कौबगी मरोन ताकलमले येन यु सिंगना चिंगबा पोलम ताकलमलगा यांगना पाइख्रे मचिल मनाउदु निंगमलक्त्रे मसीदगी हौदुना आइमोल सिंगना सरु फुदित मई थानाखिदे अदुगा फौगी लायरंबी चतख्रबनिना अमुक लांगनबा कौखि मसीबु फौमी कौबा हाइनासु खंगनरि फौ लायरंबीबु लैतेन पी हाइना कौनरि फौ कौबदा येन यु सिंग असि चंगदबा यादबा मचल अमा ओइनरि मतम खरा लैरगा निंगथौ सेलेक्सु सीख्रे नैलेसेका थिरचोंगा लुहोंगदुना लैरे यामना नुंगाइ याइफबा मचिन मनाउ ओइरे फौ ख्वाइदगी हेना हापा इमुंगसु ओइरे अदुना मचिन मनाउना खुन चाक खांगदुना यु पिथक्तुना चादा कुमै चाउना तौरे चादा कुमै असि चही अमगी फौ ख्वाइदगी यामना लोकपा इमुंगी मिंगदा तौबा कुम्हैनि मसीदा चंगबा यु चाना थक्ननबा युम्बुना पुथोइ हौजिति ख्रिस्टान लाइनिंग चटपदगी तौनाखिद्रे कुम्हैगिदमक मचिन मनाउना मपाना थंबिरंबा संदंग लौबा चटले संदंग फाननबा सगाइदगी थौरी थुम मयोम पुदुना सियाल लोकनुंगदा लागले मी कना चंगनदबना लोक असि यामना सुई मनाउ नुपा रानेशेकना थौरी पाइरे मयामबना थुम पाइदुना लैवा अदु सोले असुमना लाइसोल अदु सोनबदगी चावरबा संदंग अमा थोरक्तुना मखोइ ममांगदा कुल्लरे मचिल मनाउदु ngakpana लोइरे असुक चावबा संदंग अमुक्ता उद्रे मखोइगी मपादु हाइदे हाइबा चात ओइरेको खंजदुना रानाइशेकना थौरीना संदंगदा हुकले मचिल मनाउ चंगदुना संदंग चिंखटले कुल पुंबा कुम्हैगुम येंगनरे असुमना संदंग चिंगलक्तुना युमदा पुल्ले कुल पुंबना मचिल मनाउ असि लाइनि हाइना खन्नरे मसिना लोइद्री मचिल मनाउ अनि असि मखोइ अनिना लोलंबा उ अदुदगी तुइरोंगदार लौथोकले मयुमदा पुरकले असुमना चादा कुम्है चाउना तौदुना मचिल मनाउ अनि असि नुंगाइना पानखि कुल पुंबसु मीगी फत्तनबा तौबा असि फत्ते हाइबा खंगलक्तुना मतुंगददी नुंगसी चानना हिंगमिनखि।